ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯆꯦꯛꯄꯥꯜ ꯅꯨꯡꯒꯤ ꯇꯦꯡꯊꯥꯈꯣꯜ 9ꯁꯨꯕ ꯇꯥꯡꯀꯛ ꯑꯃ ꯄꯨꯗꯨꯅ ꯂꯥꯛꯆꯔꯤ꯫ ꯋꯥꯔꯤ ꯑꯁꯤ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ꯫ ꯂꯛꯁꯃꯤꯁꯨ ꯖꯦꯛꯄꯨ ꯀꯧꯔꯗꯨꯅ ꯑꯁꯤꯕ ꯊꯋꯥꯏ ꯃꯤꯔꯦꯜ ꯑꯗꯨꯅ ꯄꯨꯗꯨꯅ ꯆꯠꯂꯤꯕ ꯃꯥꯏꯀꯩ ꯑꯗꯣꯝꯗ ꯆꯠꯂꯝꯃꯤ꯫ ꯖꯦꯛ ꯑꯃꯗꯤ ꯑꯅꯟ ꯄꯤꯌꯥ ꯃꯈꯣꯏ ꯑꯍꯨꯝꯁꯨ ꯇꯧꯐꯝ ꯈꯪꯗ ꯂꯩꯍꯧꯔꯤ꯫ ꯑꯗꯨꯕꯨ ꯖꯦꯛꯀꯤ ꯁꯛꯐꯝ ꯑꯗꯨꯗꯤ ꯍꯥꯏꯅꯤꯡꯉꯥꯏ ꯂꯩꯇꯅ ꯃꯛꯁꯤꯟꯈ꯭ꯔꯤ꯫ ꯃꯇꯝ ꯑꯗꯨꯗ ꯑꯅꯟꯅ ꯄꯤꯌꯥꯕꯨ ꯖꯦꯛꯀꯤ ꯃꯅꯥꯛꯇ ꯂꯩꯍꯜꯂꯝꯂꯒ ꯃꯥꯅ ꯂꯛꯁꯃꯤꯒꯤ ꯈꯣꯡꯒꯨꯜ ꯂꯤꯔꯨꯒꯦ ꯍꯥꯏꯔꯛꯂꯝꯃꯤ꯫ ꯑꯗꯨꯕꯨ ꯖꯦꯛꯅ ꯑꯅꯟꯅ ꯃꯇꯣꯝꯇ ꯆꯠꯈꯤꯕ ꯌꯥꯔꯣꯏ ꯍꯥꯏꯗꯨꯅ ꯃꯈꯣꯏ ꯑꯅꯤꯅ ꯄꯤꯌꯥꯕꯨ ꯃꯈꯨꯠ ꯁꯝꯂꯒ ꯂꯛꯁꯃꯤꯗꯣ ꯀꯗꯥꯏꯗ ꯂꯩꯔꯝꯒꯅꯤ ꯈꯟꯗꯨꯅ ꯃꯈꯣꯏꯅ ꯍꯥꯟꯅ ꯂꯩꯔꯝꯕ ꯌꯨꯝ ꯑꯗꯨꯗ ꯂꯥꯛꯄ ꯍꯧꯔꯛꯑꯝꯃꯤ꯫ ꯑꯗꯨꯒ ꯁꯣꯝꯗꯅ ꯂꯛꯁꯃꯤꯗꯣ ꯑꯃꯝꯕ ꯀꯥ ꯑꯃꯒꯤ ꯃꯅꯨꯡꯗ ꯃꯇꯣꯝꯇ ꯂꯩꯔꯤ꯫ ꯑꯗꯨꯅ ꯃꯥꯁꯨ ꯀꯤꯕ ꯐꯥꯎꯔꯛꯇꯨꯅ ꯀꯣꯏꯂꯥꯎ ꯂꯥꯎꯔꯝꯃꯤ꯫ ꯑꯁꯨꯝꯅ ꯉꯥꯏꯍꯥꯛꯀꯤ ꯃꯇꯨꯡ ꯑꯅꯟꯈꯣꯏꯁꯨ ꯌꯨꯝ ꯑꯗꯨ ꯌꯧꯔꯛꯑꯝꯃꯤ꯫ ꯑꯗꯨꯒ ꯃꯈꯣꯏꯁꯨ ꯌꯨꯝ ꯑꯗꯨ ꯇꯞꯅ ꯆꯪꯁꯤꯜꯂꯛꯇꯨꯅ ꯂꯛꯁꯃꯤꯕꯨ ꯀꯧꯔꯝꯃꯤ꯫ ꯃꯗꯨꯒꯤ ꯇꯟꯖꯥꯗꯨꯗ ꯊꯋꯥꯏ ꯃꯤꯔꯦꯜ ꯑꯣꯏꯔꯤꯕ ꯑꯗꯨꯅ ꯃꯈꯣꯏꯒꯤ ꯃꯃꯥꯡꯗ ꯁꯠ ꯂꯦꯞꯁꯤꯜꯂꯛꯇꯨꯅ ꯃꯈꯣꯏ ꯑꯍꯨꯝꯒꯤ ꯂꯝꯕꯤꯗꯣ ꯊꯠꯇꯨꯅ ꯊꯝꯂꯝꯃꯤ꯫ ꯃꯇꯝ ꯑꯗꯨꯗ ꯖꯦꯛꯅ "ꯍꯦ ꯅꯨꯄꯤ, ꯅꯪꯅ ꯑꯩꯈꯣꯏꯕꯨ ꯍꯟꯖꯤꯟ ꯍꯟꯖꯤꯟ ꯑꯋꯥꯕ ꯄꯤꯔꯤꯕꯁꯦ ꯀꯩꯒꯤꯅꯣ? ꯅꯪꯅ ꯑꯩꯈꯣꯏꯕꯨ ꯐꯥꯔꯤꯕꯁꯤꯒꯤ ꯃꯔꯝ ꯍꯥꯏꯔꯛꯑꯣ." ꯃꯇꯝ ꯑꯗꯨꯗ ꯑꯁꯤꯕ ꯊꯋꯥꯏ ꯃꯤꯔꯦꯜ ꯑꯗꯨꯅ ꯄꯤꯌꯥꯗ ꯃꯃꯤꯠ ꯑꯗꯨ ꯈꯥꯅ ꯌꯦꯡꯂꯛꯏ꯫ ꯂꯃꯨꯛ ꯁꯥꯡꯂꯕ ꯃꯈꯨꯠ ꯑꯗꯨ ꯇꯤꯡꯊꯣꯔꯛꯂꯒ ꯄꯤꯌꯥꯗ ꯃꯈꯨꯠ ꯊꯤꯜꯂꯛꯏ꯫ ꯄꯤꯌꯥꯗꯤ ꯃꯗꯨ ꯎꯕꯗ ꯑꯃꯨꯛꯀ ꯍꯦꯟꯅ ꯑꯀꯤꯕ ꯐꯥꯎꯔꯗꯨꯅ ꯑꯅꯟꯒꯤ ꯃꯇꯨꯡ ꯑꯣꯏꯔꯝꯅ ꯁꯠ ꯂꯩꯁꯤꯜꯂꯒ "ꯑꯅꯟ, ꯑꯩ ꯌꯥꯝ ꯀꯤꯌꯦ." ꯑꯅꯟꯅ "ꯄꯤꯌꯥ, ꯀꯩꯁꯨ ꯇꯧꯔꯨꯁꯤ." ꯑꯗꯨ ꯍꯥꯏꯔꯒ ꯑꯅꯟ ꯅꯨꯄꯤ ꯑꯗꯨꯗ ꯑꯁꯨꯝꯅ ꯑꯃꯨꯛ ꯍꯥꯏꯔꯛꯏ꯫ "ꯍꯦ ꯑꯁꯤꯕ ꯊꯋꯥꯏ ꯃꯤꯔꯦꯜ, ꯀꯩꯅꯣ ꯅꯪꯅ ꯑꯩꯈꯣꯏꯗ ꯄꯥꯝꯂꯤꯕꯁꯦ?" ꯅꯨꯄꯤ ꯑꯗꯨꯅ ꯃꯃꯤꯠꯇꯨ ꯈꯥꯅ ꯑꯅꯟꯗ ꯌꯦꯡꯂꯒ ꯃꯈꯨꯠꯇꯨ ꯂꯃꯨꯛ ꯇꯤꯡꯊꯣꯛꯂꯒ ꯍꯥꯏꯔꯛꯏ꯫ "ꯑꯩꯅ ꯄꯥꯝꯂꯤꯕꯁꯦ ꯅꯈꯣꯏꯒꯤ ꯊꯋꯥꯏꯗꯨꯅꯤ." ꯑꯁꯤ ꯍꯥꯏꯔꯒ ꯃꯈꯣꯡ ꯑꯗꯨ ꯇꯞꯅ ꯇꯞꯅ ꯊꯥꯡꯂꯒ ꯂꯛꯁꯃꯤꯅ ꯂꯩꯍꯧꯔꯤꯕ ꯑꯃꯝꯕ ꯀꯥ ꯑꯗꯨꯗ ꯑꯣꯏꯅ ꯆꯪꯈ꯭ꯔꯤ꯫ ꯃꯈꯣꯏꯁꯨ ꯅꯨꯄꯤ ꯑꯗꯨꯒꯤ ꯃꯇꯨꯡ ꯏꯜꯂꯛꯏ꯫ ꯑꯗꯨꯒ ꯂꯛꯁꯃꯤꯅ ꯑꯃꯝꯕ ꯀꯥ ꯑꯗꯨꯗꯒꯤ ꯃꯅꯨꯡꯗ ꯃꯇꯣꯝꯗ ꯀꯣꯏꯂꯥꯎ ꯂꯥꯎꯗꯨꯅ ꯂꯩꯔꯤ꯫ ꯑꯗꯨꯅ ꯂꯛꯁꯃꯤꯅ ꯀꯣꯏꯂꯥꯎ ꯂꯥꯎꯗꯨꯅ ꯂꯩꯔꯤꯉꯩ ꯃꯤꯀꯨꯞ ꯑꯗꯨꯗ ꯑꯁꯤꯕ ꯊꯋꯥꯏ ꯃꯤꯔꯦꯜ ꯑꯗꯨ ꯁꯠ ꯆꯪꯂꯛꯏ꯫ ꯃꯇꯝ ꯑꯗꯨꯗ ꯂꯛꯁꯃꯤꯅ "ꯅꯪ ꯀꯅꯥꯅꯣ? ꯑꯩꯕꯨ ꯑꯝꯇ ꯊꯥꯗꯣꯛꯄꯤꯌꯨ! ꯅꯪ ꯀꯅꯥꯅꯣ ꯍꯥꯏꯕꯅꯦ?" ꯑꯗꯨꯕꯨ ꯂꯛꯁꯃꯤꯅ ꯐꯅ ꯍꯥꯏꯖꯔꯕꯁꯨ ꯅꯨꯄꯤ ꯑꯗꯨꯅ ꯇꯥꯕꯤꯕꯒꯤ ꯃꯍꯨꯠ ꯂꯛꯁꯃꯤꯒꯤ ꯃꯅꯥꯛꯇ ꯑꯁꯨꯝ ꯆꯪꯁꯤꯜꯂꯛꯏ꯫ ꯑꯗꯨꯒ ꯂꯛꯁꯃꯤꯁꯨ ꯁꯨꯝ ꯁꯨꯝ ꯄꯥꯈꯠꯄ ꯍꯦꯜꯂꯛꯇꯨꯅ ꯄꯤꯌꯥ ꯍꯣꯏꯕꯨ ꯀꯟꯅ ꯀꯟꯅ ꯀꯧꯔꯛꯑꯝꯃꯤ꯫ "ꯄꯤꯌꯥ, ꯖꯦꯛ, ꯑꯅꯟ, ꯅꯈꯣꯏ ꯀꯗꯥꯏꯗ ꯂꯩꯒꯦ? ꯑꯩ ꯌꯥꯝ ꯋꯥꯔꯦ, ꯅꯈꯣꯏ ꯂꯥꯛꯑꯣ." ꯑꯗꯨꯒꯤ ꯇꯟꯖꯥꯗꯨꯗ ꯑꯁꯤꯕ ꯊꯋꯥꯏ ꯃꯤꯔꯦꯜ ꯑꯗꯨ ꯂꯛꯁꯃꯤꯒꯤ ꯃꯁꯥꯗ ꯄꯥꯏꯁꯤꯟꯈꯤꯔꯝꯃꯤ꯫ ꯃꯇꯝ ꯑꯗꯨꯗ ꯂꯛꯁꯃꯤꯗꯨ ꯂꯦꯞꯇꯨꯅ ꯂꯩꯔꯝꯕꯗꯒꯤ ꯂꯩꯃꯥꯏꯗ ꯇꯨꯊꯈ꯭ꯔꯤ꯫ ꯃꯁꯥꯗꯨ ꯌꯥꯝꯅ ꯋꯥꯅ ꯁꯣꯔꯗꯨ ꯊꯕꯦꯠ ꯊꯕꯦꯠ ꯍꯣꯟꯗꯨꯅ ꯈꯥꯡꯂꯝꯃꯤ꯫ ꯑꯗꯨꯒ ꯑꯅꯟꯈꯣꯏꯁꯨ ꯃꯐꯝ ꯑꯗꯨꯗ ꯆꯪꯁꯤꯜꯂꯛꯇꯨꯅ ꯑꯃꯝꯕ ꯀꯥ ꯑꯗꯨ ꯀꯨꯏꯂꯩ ꯂꯩꯗꯨꯅ ꯌꯦꯡꯂꯛꯏ꯫ ꯃꯇꯝ ꯑꯗꯨꯗ ꯂꯛꯁꯃꯤꯗꯣ ꯑꯃꯝꯕ ꯀꯥ ꯑꯗꯨꯒꯤ ꯃꯅꯨꯡꯗ ꯐꯝꯂꯒ ꯁꯨꯠ ꯁꯨꯠ ꯀꯞꯇꯨꯅ ꯂꯩꯔꯝꯕꯗꯨ ꯎꯔꯛꯏ꯫ ꯑꯗꯨꯕꯨ ꯃꯈꯣꯏꯁꯨ ꯂꯛꯁꯃꯤꯅꯤ ꯍꯥꯏꯕ ꯈꯪꯂꯕꯁꯨ ꯁꯠ ꯆꯪꯁꯤꯟꯕꯗꯤ ꯀꯤꯔꯤ꯫ ꯑꯗꯨꯅ ꯂꯛꯁꯃꯤꯒꯤ ꯃꯅꯥꯛ ꯌꯧꯒꯗꯕ ꯈꯔ ꯈꯖꯤꯛ ꯋꯥꯠꯂꯤꯉꯩꯗ ꯂꯦꯞꯂꯒ ꯖꯦꯛꯅ ꯀꯧꯔꯛꯏ꯫ "ꯂꯛꯁꯃꯤ, ꯂꯛꯁꯃꯤ." ꯑꯗꯨꯒ ꯂꯛꯁꯃꯤꯁꯨ ꯀꯞꯇꯨꯅ ꯂꯩꯔꯝꯕ ꯑꯗꯨ ꯆꯞ ꯂꯦꯞꯂꯒ ꯃꯃꯥꯏ ꯑꯗꯨ ꯇꯞꯅ ꯇꯞꯅ ꯅꯣꯡꯈꯠꯄ ꯍꯧꯔꯛꯏ꯫ ꯄꯤꯌꯥꯁꯨ ꯂꯛꯁꯃꯤꯒꯤ ꯃꯇꯧ ꯑꯗꯨ ꯌꯥꯝ ꯀꯤꯅ ꯌꯦꯡꯂꯤ꯫ ꯑꯅꯟꯁꯨ ꯂꯛꯁꯃꯤꯗ ꯍꯥꯏꯐꯝ ꯈꯪꯗꯕ ꯃꯑꯣꯡꯗ ꯌꯦꯡꯗꯨꯅ ꯂꯩꯔꯤ꯫ ꯑꯗꯨꯝꯅ ꯃꯈꯣꯏ ꯑꯍꯨꯝ ꯑꯗꯨ ꯑꯗꯨꯝꯅ ꯂꯛꯁꯃꯤꯗ ꯌꯦꯡꯗꯨꯅ ꯂꯩꯔꯤꯉꯩ ꯇꯟꯖꯥ ꯑꯗꯨꯗ ꯏꯈꯪ ꯈꯪꯍꯧꯗꯅ ꯂꯛꯁꯃꯤ ꯑꯗꯨ ꯐꯨꯛ ꯍꯧꯒꯠꯇꯨꯅ ꯖꯦꯛ ꯇꯝꯅ ꯆꯦꯟꯁꯤꯜꯂꯛꯏ꯫ ꯃꯇꯝ ꯑꯗꯨꯗ ꯖꯦꯛꯁꯨ ꯂꯛꯁꯃꯤꯕꯨ ꯁꯣꯛꯀꯦ ꯈꯟꯅ ꯃꯈꯨꯠꯇꯨ ꯇꯤꯡꯊꯣꯛꯂꯒ ꯈꯣꯡꯀꯥꯞ ꯑꯃ ꯑꯅꯤ ꯊꯥꯡꯖꯤꯟꯗꯨꯅ ꯆꯦꯟꯁꯤꯜꯂꯛꯏꯕ ꯂꯛꯁꯃꯤꯕꯨ ꯑꯣꯛꯂꯒꯦ ꯈꯟꯅ ꯇꯧꯔꯨꯕꯅꯤ꯫ ꯑꯗꯨꯕꯨ ꯑꯅꯟꯗꯤ ꯂꯛꯁꯃꯤꯒꯤ ꯃꯁꯥꯗ ꯑꯁꯤꯕ ꯊꯋꯥꯏ ꯃꯤꯔꯦꯜ ꯑꯗꯨ ꯆꯪꯂꯝꯒꯅꯤ ꯍꯥꯏꯕꯒꯤ ꯆꯤꯡꯅꯕ ꯂꯩꯔꯗꯨꯅ ꯃꯥꯅ ꯑꯣꯏꯅ ꯁꯠ ꯆꯦꯟꯁꯤꯜꯂꯛꯇꯨꯅ ꯖꯦꯛꯄꯨ ꯂꯥꯛꯇꯨꯅ ꯏꯟꯊꯣꯔꯛꯏ꯫ ꯃꯇꯝ ꯑꯗꯨꯗ ꯖꯦꯛꯁꯨ ꯃꯦꯟꯃꯥꯟꯒ ꯇꯥꯗꯕ ꯃꯈꯩ ꯂꯩꯃꯥꯏꯗ ꯁꯤꯠꯇꯨꯅ ꯇꯥꯔꯤ꯫ ꯑꯗꯨꯒ ꯑꯁꯤꯕꯒꯤ ꯊꯋꯥꯏ ꯆꯪꯂꯕ ꯂꯛꯁꯃꯤꯁꯨ ꯖꯦꯛ ꯇꯝꯅ ꯆꯦꯟꯁꯤꯜꯂꯛꯏ꯫ ꯃꯇꯝ ꯑꯗꯨꯗ ꯑꯅꯟꯅ ꯃꯆꯤꯟꯗ ꯂꯥꯏꯁꯣꯟ ꯈꯔ ꯁꯣꯜꯂꯒ ꯖꯦꯛ ꯑꯃꯗꯤ ꯃꯍꯥꯛ ꯃꯁꯥꯃꯛ ꯂꯣꯏꯅꯅ ꯄꯤꯌꯥꯒꯤ ꯃꯁꯥꯁꯤꯡ ꯑꯗꯨꯗ ꯁꯠ ꯁꯠ ꯅꯥꯟꯊꯔꯗꯨꯅ ꯃꯈꯣꯏ ꯑꯍꯨꯝ ꯄꯨꯂꯞ ꯄꯨꯟꯁꯤꯟꯗꯨꯅ ꯂꯩꯈ꯭ꯔꯤ꯫ ꯑꯗꯨꯅ
ꯑꯁꯤꯕꯒꯤ ꯊꯋꯥꯏ ꯆꯪꯂꯕꯤ ꯂꯛꯁꯃꯤ ꯑꯗꯨ ꯃꯈꯣꯏ ꯑꯍꯨꯝꯗ ꯁꯣꯛꯄ ꯉꯝꯗ꯭ꯔꯗꯨꯅ ꯈꯣꯟꯖꯦꯜ ꯍꯧꯅ ꯂꯥꯎꯔꯛꯂꯝꯃꯤ꯫ ꯑꯗꯨꯒꯤ ꯃꯇꯨꯡꯗ ꯃꯤꯀꯨꯞ ꯈꯔ ꯂꯩꯔꯒ ꯑꯁꯨꯝꯅ ꯇꯥꯠ ꯇꯧꯗꯨꯅ ꯍꯥꯏꯔꯛꯏ, "ꯖꯦꯛ, ꯑꯩ ꯂꯛꯁꯃꯤꯅꯤ꯫ ꯀꯩꯒꯤꯅꯣ ꯅꯪꯅ ꯑꯩꯕꯨ ꯏꯇꯣꯝꯗ ꯍꯨꯟꯗꯣꯛꯇꯨꯅ ꯊꯝꯂꯤꯕꯁꯦ? ꯂꯥꯛꯑꯣ ꯖꯦꯛ, ꯑꯩꯒꯤꯗꯛꯇ ꯂꯥꯛꯑꯣ꯫ ꯅꯪ ꯑꯩꯕꯨ ꯅꯨꯡꯁꯤꯗ꯭ꯔꯕꯣ ꯖꯦꯛ?" ꯍꯥꯏꯔꯛꯂꯤꯕ ꯋꯥꯗꯨ ꯇꯥꯔꯒ ꯑꯅꯟꯅ, "ꯂꯛꯁꯃꯤ, ꯑꯩꯈꯣꯏꯅ ꯅꯪꯕꯨ ꯏꯟꯊꯣꯛꯇꯨꯅ ꯊꯝꯈꯤꯕ ꯂꯩꯇꯦ꯫ ꯂꯥꯛꯑꯣ, ꯅꯪ ꯑꯣꯏꯅ ꯁꯤꯗ, ꯑꯗꯨꯒ ꯑꯩꯈꯣꯏ ꯄꯨꯟꯅ ꯃꯐꯝ ꯑꯁꯤꯗ ꯂꯩꯖꯩ." ꯑꯅꯟꯒꯤ ꯋꯥꯍꯩꯗꯨ ꯇꯥꯕꯗ ꯂꯛꯁꯃꯤꯗꯨ ꯃꯃꯤꯡ ꯑꯛꯁꯪ ꯉꯥꯡꯅ ꯄꯥꯡꯊꯣꯔꯛꯏ꯫ ꯑꯗꯨꯒ ꯃꯌꯥꯗꯨ ꯂꯥꯎꯅ ꯀꯥꯊꯣꯔꯛꯂꯒ ꯈꯣꯟꯖꯦꯜ ꯍꯧꯅ ꯍꯧꯅ ꯅꯣꯛꯂꯤ꯫ ꯂꯛꯁꯃꯤꯒꯤ ꯑꯗꯨꯒꯨꯝꯂꯕ ꯁꯛꯐꯝ ꯀꯥꯏꯔꯕ ꯃꯇꯧ ꯑꯗꯨ ꯎꯔꯒ ꯖꯦꯛ ꯂꯛꯁꯃꯤꯗ ꯃꯨꯟꯅ ꯌꯦꯡꯂꯒ, "ꯂꯛꯁꯃꯤ, ꯀꯩꯅꯣ ꯅꯪꯅ ꯇꯧꯔꯤꯗꯨꯕꯣ?" ꯃꯗꯨꯒꯤ ꯇꯟꯖꯥ ꯑꯗꯨꯗ ꯂꯛꯁꯃꯤꯗꯨ ꯑꯃꯨꯛꯁꯨ ꯍꯤ ꯀꯞꯂꯒ ꯍꯥꯏꯔꯛꯏ, "ꯐꯔꯦ ꯖꯦꯛ, ꯅꯪꯅ ꯑꯩꯕꯨ ꯏꯟꯊꯣꯛꯂꯕꯅꯤꯅ ꯑꯩ ꯆꯠꯂꯒꯦ꯫ ꯅꯪ ꯂꯩꯍꯧꯔꯣꯀꯣ ꯖꯦꯛ." ꯑꯗꯨ ꯍꯥꯏꯔꯝꯂꯒ ꯂꯛꯁꯃꯤꯗꯨ ꯃꯃꯥꯏ ꯂꯩꯊꯣꯛꯇꯨꯅ ꯃꯈꯣꯡ ꯑꯗꯨ ꯊꯥꯡꯕ ꯍꯧꯔꯛꯂꯝꯃꯤ꯫ ꯑꯗꯨꯕꯨ ꯖꯦꯛꯇꯤ ꯂꯛꯁꯃꯤꯒꯤ ꯃꯁꯥꯗ ꯑꯁꯤꯕ ꯊꯋꯥꯏ ꯃꯤꯔꯦꯜ ꯆꯪꯂꯦ ꯍꯥꯏꯕ ꯈꯪꯂꯕꯁꯨ ꯃꯥꯅ ꯂꯛꯁꯃꯤꯕꯨ ꯅꯨꯡꯁꯤꯕ ꯀꯧꯕꯅꯤꯅ ꯁꯠ ꯈꯨꯝꯂꯛꯏ, "ꯂꯛꯁꯃꯤ, ꯉꯥꯏꯈꯣ, ꯀꯥꯏꯗꯅꯣ ꯅꯪꯅ ꯆꯠꯇꯣꯏꯁꯦ?" ꯃꯇꯝ ꯑꯗꯨꯗ ꯃꯃꯥꯏ ꯂꯩꯊꯣꯛꯇꯨꯅ ꯂꯦꯞꯂꯤꯕꯤ ꯂꯛꯁꯃꯤꯗꯨ ꯃꯥꯏꯊꯣꯡꯗꯨ ꯃꯃꯣꯟ ꯇꯧꯔꯛꯏ꯫ ꯑꯅꯟꯅ ꯑꯃꯨꯛ ꯁꯠ ꯍꯥꯏꯔꯛꯏ, "ꯂꯛꯁꯃꯤ, ꯅꯪ ꯇꯥꯠ ꯇꯧꯒꯅꯨ꯫ ꯅꯪꯅ ꯅꯊꯧꯅ ꯌꯥꯝꯅ ꯂꯩꯔꯒꯗꯤ ꯃꯐꯝ ꯑꯁꯤꯗ ꯆꯪꯂꯛꯎ ꯂꯥꯎ." ꯑꯅꯟꯒꯤ ꯋꯥꯍꯩꯗꯨ ꯇꯥꯔꯒ ꯍꯦꯜꯂꯤ ꯂꯛꯁꯃꯤꯗꯨ ꯁꯧꯒꯠꯂꯛꯄ꯫ ꯑꯗꯨꯒ ꯂꯛꯁꯃꯤꯒꯤ ꯃꯁꯥꯗꯒꯤ ꯑꯁꯤꯕ ꯊꯋꯥꯏ ꯃꯤꯔꯦꯜ ꯑꯗꯨ ꯁꯠ ꯄꯥꯏꯊꯣꯔꯛꯏ꯫ ꯑꯗꯨꯕꯨ ꯑꯁꯤꯕ ꯊꯋꯥꯏ ꯃꯤꯔꯦꯜ ꯑꯣꯏꯔꯤꯕ ꯅꯨꯄꯤ ꯑꯗꯨꯅ ꯂꯛꯁꯃꯤꯒꯤ ꯃꯁꯥꯗꯒꯤ ꯍꯦꯛ ꯄꯥꯏꯊꯣꯔꯛꯄꯗ ꯂꯛꯁꯃꯤꯗꯤ ꯂꯩꯃꯥꯏꯗ ꯇꯨꯊꯈꯤꯔꯝꯃꯤ꯫ ꯃꯇꯝ ꯑꯗꯨꯗ ꯄꯤꯌꯥꯅ ꯂꯛꯁꯃꯤꯕꯨ ꯁꯠ ꯀꯧꯔꯛꯑꯝꯃꯤ, "ꯂꯛꯁꯃꯤ!" ꯑꯗꯨꯕꯨ ꯂꯛꯁꯃꯤꯗꯤ ꯒ꯭ꯌꯥꯟ ꯇꯥꯔꯕꯁꯨ ꯍꯥꯎ ꯍꯥꯏꯅ ꯈꯨꯝꯕ ꯐꯥꯎ ꯉꯝꯖꯗ ꯅꯍꯦꯗꯨꯅ ꯂꯩꯃꯥꯏꯗ ꯇꯥꯗꯨꯅ ꯂꯩꯈꯤꯔꯝꯃꯤ꯫ ꯑꯗꯨꯒ ꯑꯁꯤꯕ ꯊꯋꯥꯏ ꯃꯤꯔꯦꯜ ꯑꯗꯨꯅ ꯂꯛꯁꯃꯤꯒꯤ ꯃꯁꯥꯗꯒꯤ ꯍꯦꯛ ꯄꯥꯏꯊꯣꯔꯛꯄꯒ ꯑꯁꯨꯝꯅ ꯍꯥꯏꯔꯛꯂꯝꯃꯤ, "ꯉꯁꯤꯗꯤ ꯅꯪꯒꯤ ꯃꯇꯝ ꯂꯣꯏꯔꯗꯅ." ꯑꯗꯨ ꯍꯥꯏꯔꯝꯂꯒ ꯂꯩꯃꯥꯏꯗ ꯇꯥꯗꯨꯅ ꯂꯩꯔꯤꯕꯤ ꯂꯛꯁꯃꯤꯕꯨ ꯃꯈꯨꯠꯇꯨꯅ ꯇꯥꯞ ꯄꯥꯏꯔꯒ ꯈꯛꯆꯤꯡ ꯆꯤꯡꯈꯠꯂꯝꯃꯤ꯫ ꯑꯗꯨꯒ ꯂꯛꯁꯃꯤꯒꯤ ꯉꯛꯁꯝ ꯑꯗꯨꯗ ꯃꯉꯛ ꯑꯗꯨ ꯁꯠ ꯅꯣꯟꯊꯔꯒ ꯃꯌꯥ ꯂꯥꯎꯅ ꯀꯥꯊꯣꯛꯂꯒ ꯆꯤꯛꯂꯝꯃꯤ꯫ ꯃꯇꯝ ꯑꯗꯨꯗ ꯂꯛꯁꯃꯤꯁꯨ ꯆꯩꯅꯥ ꯐꯥꯎꯔꯗꯨꯅ ꯁꯣꯟꯊꯥꯡꯅꯔꯕ ꯈꯣꯟꯖꯦꯜꯗ "ꯏꯃꯥ" ꯍꯥꯏꯅ ꯑꯃꯨꯛꯇꯪ ꯍꯥꯏꯔꯝꯂꯒ ꯑꯗꯨꯃꯛ ꯃꯆꯤ ꯂꯦꯡꯈꯤꯗ꯭ꯔꯤ꯫ ꯂꯛꯁꯃꯤꯒꯤ ꯃꯇꯧꯗꯨ ꯖꯦꯛ ꯑꯃꯗꯤ ꯄꯤꯌꯥ, ꯑꯅꯟ ꯃꯈꯣꯏ ꯑꯍꯨꯝꯁꯨ ꯌꯦꯡꯕ ꯉꯝꯗ꯭ꯔꯗꯨꯅ ꯃꯃꯤꯠꯇ ꯎꯁꯤꯟꯗꯨꯅ ꯂꯩꯔꯝꯃꯤ꯫ ꯑꯗꯨꯒ ꯑꯁꯤꯕ ꯊꯋꯥꯏ ꯃꯤꯔꯦꯜ ꯑꯗꯨꯁꯨ ꯂꯛꯁꯃꯤꯒꯤ ꯉꯛꯁꯝꯗ ꯃꯌꯥꯅ ꯆꯤꯛꯂꯨꯔꯕ ꯃꯇꯨꯡ ꯃꯃꯥꯏ ꯑꯗꯨ ꯁꯠ ꯅꯣꯡꯈꯠꯂꯛꯇꯨꯅ ꯂꯛꯁꯃꯤꯕꯨ ꯑꯃꯨꯛ ꯈꯪꯇꯥ ꯊꯥꯗꯈꯤꯔꯝꯃꯤ꯫ ꯑꯗꯨꯅ ꯂꯛꯁꯃꯤꯁꯨ ꯂꯩꯃꯥꯏꯗ ꯑꯃꯨꯛ ꯇꯨꯊꯈ꯭ꯔꯦ꯫ ꯑꯗꯨꯒꯤ ꯇꯟꯖꯥꯗꯨꯗ ꯃꯈꯣꯏ ꯑꯍꯨꯝꯁꯨ ꯃꯃꯤꯠꯇꯨ ꯇꯞꯅ ꯄꯥꯡꯂꯒ ꯑꯃꯨꯛ ꯌꯦꯡꯂꯛꯄ ꯃꯇꯝꯗꯗꯤ ꯂꯛꯁꯃꯤꯗꯤ ꯂꯩꯃꯥꯏꯗ ꯑꯃꯨꯛ ꯇꯥꯗꯨꯅ ꯂꯩꯔꯝꯂꯦ꯫ ꯑꯗꯨꯒ ꯑꯁꯤꯕ ꯊꯋꯥꯏ ꯃꯤꯔꯦꯜ ꯑꯗꯨꯗꯤ ꯂꯛꯁꯃꯤꯗ ꯆꯤꯛꯂꯨꯕꯒꯤ ꯃꯆꯤꯟꯗ ꯏ ꯇꯩꯔꯕ ꯏꯍꯤꯡ ꯅꯥꯍꯤꯡ ꯑꯗꯨ ꯃꯔꯩ ꯑꯗꯨꯅ ꯁꯠ ꯂꯦꯛꯇꯨꯅ ꯃꯈꯣꯏ ꯑꯍꯨꯝꯗ ꯈꯥ ꯆꯤꯛꯅ ꯌꯦꯡꯂꯛꯏ꯫ ꯅꯨꯄꯤ ꯑꯗꯨꯒꯤ ꯃꯇꯧ ꯑꯗꯨꯗ ꯍꯦꯟꯅ ꯀꯤꯕ ꯐꯥꯎꯔꯕꯤ ꯄꯤꯌꯥꯗꯤ ꯅꯨꯄꯤ ꯑꯗꯨꯗ ꯌꯦꯡꯕ ꯉꯝꯗ꯭ꯔꯗꯨꯅ ꯖꯦꯛ ꯑꯃꯗꯤ ꯑꯅꯟꯒꯤ ꯃꯔꯨꯝꯗ ꯂꯣꯠꯇꯨꯅ ꯃꯃꯥꯏ ꯑꯗꯨ ꯅꯣꯟꯊꯔꯒ ꯂꯩꯔꯝꯃꯤ꯫ ꯑꯗꯨꯒ ꯅꯥꯀꯜ ꯑꯃꯗꯅ ꯃꯈꯣꯏꯒꯤ ꯌꯨꯝꯂꯣꯝꯗꯅ ꯃꯈꯣꯏꯒꯤ ꯃꯔꯤ ꯃꯈꯣꯡ ꯈꯣꯡꯒꯨꯜꯂꯤꯕ ꯍꯧꯔꯛꯑꯝꯃꯤ꯫ ꯑꯗꯨꯒ ꯁꯣꯝꯗꯅ ꯑꯁꯤꯕ ꯊꯋꯥꯏ ꯃꯤꯔꯦꯜ ꯑꯗꯨꯅ ꯄꯤꯌꯥ ꯑꯃꯗꯤ ꯖꯦꯛꯀ ꯂꯣꯏꯅꯅ ꯑꯅꯟꯅ ꯂꯩꯔꯤꯕ ꯃꯐꯝ ꯑꯗꯨꯗ ꯃꯃꯤꯠꯇꯨ ꯉꯣꯔꯣꯡ ꯑꯣꯠꯇꯨꯅ ꯌꯦꯡꯂꯛꯏ꯫ ꯃꯇꯝ ꯑꯗꯨꯗ ꯃꯈꯣꯏ ꯑꯍꯨꯝꯁꯨ ꯂꯩꯔꯤꯕ ꯃꯐꯝ ꯑꯗꯨꯗꯒꯤ ꯐꯛꯂꯥꯡꯁꯤꯡ ꯑꯗꯨ ꯃꯆꯦꯠ ꯀꯤꯟꯊꯕ ꯍꯧꯔꯛꯑꯝꯃꯤ꯫ ꯑꯗꯨꯒꯨꯝꯂꯕ ꯆꯤꯔꯕ ꯇꯟꯖꯥ ꯑꯁꯤꯗ ꯃꯈꯣꯏꯕꯨ ꯀꯟꯕꯤꯅꯕ ꯀꯅꯥꯁꯨ ꯂꯩꯈꯤꯗ꯭ꯔꯤ꯫ ꯑꯗꯨꯅ ꯑꯅꯟꯅ ꯃꯆꯦꯠ ꯀꯤꯟꯊꯔꯛꯂꯕ ꯍꯧꯔꯛꯂꯤꯕ ꯐꯛꯂꯥꯡ ꯃꯆꯦꯠꯁꯤꯡ ꯑꯗꯨ ꯈꯔ ꯈꯨꯝꯒꯠꯂꯒ ꯂꯥꯏꯁꯣꯟ ꯈꯔ ꯁꯣꯟꯗꯨꯅ ꯅꯨꯄꯤ ꯑꯗꯨꯗ ꯂꯥꯛꯇꯨꯅ ꯂꯪꯁꯤꯜꯂꯛꯏ꯫ ꯃꯇꯝ ꯑꯗꯨꯗ ꯅꯨꯄꯤ ꯑꯗꯨꯅ ꯑꯅꯟꯕꯨ ꯍꯥꯠꯂꯒꯤ ꯃꯇꯥꯒꯨꯝ ꯐꯠ ꯆꯣꯡꯁꯤꯜꯂꯛꯏ꯫ ꯑꯗꯨꯕꯨ ꯎꯄꯥꯏ ꯂꯩꯇꯦ꯫ ꯅꯨꯄꯤ ꯑꯗꯨꯅ ꯑꯅꯟꯕꯨ ꯁꯣꯛꯀꯦ ꯇꯧꯔꯨꯕꯗ ꯑꯅꯟꯒꯤ ꯃꯁꯥꯗꯨ ꯁꯣꯛꯂꯨꯕ ꯉꯝꯗ꯭ꯔꯗꯨꯅ ꯑꯁꯨꯝꯅ ꯍꯥꯏꯔꯛꯂꯝꯃꯤ, "ꯅꯈꯣꯏ ꯑꯍꯨꯝꯒꯤ ꯊꯋꯥꯏꯁꯨ ꯑꯩꯅ ꯁꯣꯏꯗꯅ ꯂꯧꯒꯅꯤ꯫ ꯇꯧꯕꯇꯕꯨ ꯑꯩꯅ ꯅꯈꯣꯏ ꯑꯍꯨꯝꯕꯨ ꯍꯥꯠꯇ꯭ꯔꯤꯉꯩꯒꯤ ꯃꯥꯡꯖꯧꯅꯅ ꯑꯩ ꯀꯅꯥꯅꯣ ꯍꯥꯏꯕꯗꯨꯃꯗꯤ ꯈꯪꯖꯀꯣ꯫ ꯑꯗꯨꯅ ꯑꯩ ꯃꯌꯦꯛ ꯁꯦꯡꯅ ꯇꯥꯛꯂꯒꯦ." ꯅꯨꯄꯤ ꯑꯗꯨꯒꯤ ꯋꯥꯗꯨ ꯇꯥꯕꯗ ꯃꯈꯣꯏ ꯑꯍꯨꯝꯁꯨ ꯑꯃꯅ ꯑꯃꯗ ꯁꯠ ꯌꯦꯡꯅꯔꯛꯏ꯫ ꯑꯗꯨꯒ ꯖꯦꯛꯇꯤ ꯂꯛꯁꯃꯤꯅ ꯇꯥꯗꯨꯅ ꯂꯩꯔꯤꯕ ꯑꯗꯨ ꯌꯦꯡꯂꯛꯏ꯫ "ꯖꯦꯛ,
Lakshmi gi manakta changdiam changni adubu changbadi ngamda adumak leiri aduga nupi aduso mahakna leiriba ka adugi hek mamang thangba leiriba ka adugi thongudu sat hangdura ammi adubu nupi aduna thong hangdurak liba ka adudi yamna taru tana lammi madu ubada makhoi humdo yamna ngangna amada mu yingnaduna karido haina khalammi matam maduda aseba thawai mirel aduna ka adugi manungda sangduna ka aduda thariba phamung adugi maknakta tariba saru palang aduda makot hinduna piroina ba miyengal loinada haira ami to yengo asida tariba se eigi saru palang ni matam aduda pia zek amade ananso taduna lariba saru palang aduda yengla ami makoisu saru palang aduda yengluba matamda khanghodana mangal ama phawra ami phawrakliba mangal aduda makoi ahumso mamit mana thagatuna mamai ado satlai thoktuni yenglai adubu makoina mamai ado satlai thorakpa matamdadi karigumba khara urak ami haibadi hauzik thokliba thawdok amagi warigum makoina leiriba amamba sangsar adudagi pura top tokri makoina madu uriba ngamliba asiba thawai mirel aduna magi sakti sizinaraga makoi ahungi mabita uhanbaga loinada wari liba haura ami makoi ahumna uriba sangsar adugi ahanba tangkakta ka amagi manungda nupi amakak famlaga mamabu yam toina kaurami matamadada nupi adugi mamadu sasangaktuna asumna hairak ami karino nangna morau tharaorisina ei puba thangba ngamdri amagi so nangna bambo aise sidorabani matamaduda ka adugi manungda famlaga leiram libi nupi aduna tapna mamabu yam kida yinglaga ima ai chak yamna lami nupi adugi mama sakundala na haira ami nathibungdo chakhumbabu changlagane saktu charu bangam drabadi charunu nangso ase hairam laga macha nupi adugi awaba machit amata ulamdana ka adudagi thokirami matam aduda sakundalagi macha nupi oiribi makhong yaudrabi anamikana mamana thokiba maikai adu yinglaga yam warongna ima aina khongse thangduna chetpangam lamlabadi aina khoida karisu yelamloi nasa aise miga mimada dabani haibase imada di khanglibani ko adubu pangan solabi nacha aibu nuksiba phautriba imanang se karamba dupino adu hairaga mapidu susutai thoklaga makha amutara ammi aisu nakhoi ikhonga se thangtuna mapangi anganba sangsara sida hingba pami adubu aigi laibak ase nongdamba mana thina tambirambana mi hoina hinglabasu ikhong thangduna chitpadi ngamdre ikhong ase thangduna chatpa ngamdrabanina chaklambasu phaurakle ising khaurangba phauraklebasu ka asigi manungda adum khangjaban adana nacha aigi upai di laitiye ma ase haidana anamika do yamna kaplami asumna imungduda leiriba miyoi khudingmakna anamika bu phibamna taisade mimana de aiduna migi mamangda puthukpa ikaizai haiduna ka amagi manungda matomda dumak thambirami matamaduda anamika di makhongodo yaudrabaso miyoi bakaubanina imung aduda leiriba yam aduna tawriba thabak ado mahakna yamna pamjade adubu hainade pamjade haiduna garibu tawrugani kapsabase natana mahakidi aduga anamika gi mapa aduso matam pumnamakta nisagi ipakte iroinaduna leiba misak amakhakni aduna mahakso anamika gi awaba kiyadu khanglamdi aduga kariguma matam amada mahakna yu amata thaktaba numitadi machanupi anamika gi manakta sanglaktuna nungsiba wahi kya haibirami adubu yu hek takrabadi anamika da natana imung aduda leiriba mihoi khudingmaki mafamda onsin dune yam chaibirami
Aduna maram oiraga Anamikagi mamasu imungi bar pumba punaba hotnabada machanupi soinairabi adugi wakal kaya thoina changlamde yum adubu uba ngamnaba hotnabada. Aduga Anamikagi machin manaw wasi ahumne. Machin manaw ahumgi manungda Anamikana ahalne. Makada magpanupa ani layribani. Adubu magpanupa ani duso masigi awaba ubiramde. Adumna Anamikana wakong yaudaduna ka adugi manungdagi hendoktrabasu mahakso mi amanina aram khorangbadi phawribani. Aduna mahakna ising khazitang thakki haiduna imungduda layriba miyoising adubu amamamtang kauraga haijirurabasu kana amatana magi ising pubirakduna pibiramkhide. Maduni hena Anamikagi thamoidadi mairi thungna porok sakli. Aduda matam pumnamakta masana masabu hanjin chaijarami. Anamika, nangdi adumna hingwana hena matik sabani. Nakhong syaudaba mimana dabi nangna haujiba wa hingduna lairibase kaigino. Nangda sikro, nangdi sikibana matik yamna sabani. Asumna Anamika tainafam khangdana matomta chaijarami. Matomta kapsai, matomta themjinjai. Masana masabu themjinjaba natana kanana sumahakbu themjinbinaba laiti imung aduda. Asumna matam kharagi matungda Anamikagi magpanupa aniduso nupi thiruduna haujikti makhoi tongan sanakri. Aduga Anamika amadi mapa mamaga makhoi ahumdo amu tonganchari. Asumna imung aduda sakum ahum thokna khaidoktuna makhoi masin mohot amata tinadana lerami. Aduna maram oiraga imung aduso ingba haibado machet amata so leiramdi. Lainariba imung adugi mahung wato aduda Anamikado magi ka aduda famlaga yamna kaplami. Madugi matung hapta ama haujin khiduna numit adu nong suka bakabak jurami. Aduna atyaso imak baksinduna mahing ithang thanglami. Matam aduda Anamikado ngasai ayuksu mamana sak pusilaktraduna mahak chara adum helabani. Matam aduda mahakna chak lamnaduna mama amadi mapada tattuna yum aduda lairiba maupanupa anibuso yamna kaujarami. Adubu kanasa khumbirakidri. Aduna Anamika chak lamakpana natana ising suyamna khorangba pharoktuna magi phamung adudagi makut aniduna leimaida namlaga magi haksangdi saruk aduna uprang sitlaga phamung adudagi kumtharaktuna ka adudagi makut aniduna leimaida namlaga phamsi sitlaga thora ami. Tanja aduda mokpanupa ahanki nupi ado chakhumdagi tholakpaga matam aduda Anamikado ubada khanglau laurei mapurebagi manakta sinsilai. Matam aduda Anamikasto wahi amata haidana phamlaga leiri. Aduga mokpanupa ahanduso amu thoraktuna magi nupina hairibadu karino haina yenglakpa matamda mache Anamika oirami. Mache oirambaduna maso minuksi machet amata poktana asumna hirei. Ise kaino nang toiduba nangi kada adum leibe yadro swada mu thoraga mingonda kihan khangan tawdu saro. Mokpanupagi wahi ado tabada Anamikado milu oindagi pirang maso ihaw na tamna hairei. Sumanta, iche chak yam laambana yadre. Aduna na koidi ahina kaubaso amata tade. Adugi thorakpane. Phare iche changkragi. Ado nang ising kita de piyuba. Matam aduda Sumantagi nupi adu thoraklaga. Kaino asibo miro. Ahidi kay gamalure. Ado lao changasi. Ay asigi nupi ubadane. Ha isase kibana loiri haiba. Asuna Sumantado magi nupiduna pusinduna makoigi kada sangkirami. Matamaduda Anamikadi upaidi lejada wasu kena ngangbang ngamjadana. Mokpanupana sangkiba lambi aduda adum yingduna lehawi. Asamna Anamika mikuk kharigi matungda som sit jununa lakpada uchina chin makhoigi sakhumadu yaurakladuna ising thaki haiduna kuying yingrami. Adubu isingdi mana phangba jagada amta su leiramdri. Aduna kolik thamliba mafam aduda oina amuk tamna sangsilaktuna kolik phengba chamba matamda yauba ising marik singadu glass amada puna haijilaga glass ado thangatuna thaklami. Asumna mahak mafam adudagi amu thorakle. Aduga mahaki maithongdudi milugi pirangtana samthokli. Aduga mahaki mamabusu
ꯃꯥꯅ ꯌꯥꯝꯅ ꯋꯥꯔꯧꯕ ꯐꯥꯎꯔꯛꯑꯝꯃꯤ꯫ ꯑꯗꯨꯅ ꯃꯥꯒꯤ ꯊꯃꯣꯏꯗ ꯃꯃꯥꯕꯨ ꯌꯥꯝꯅ ꯆꯩꯔꯝꯃꯤ꯫ ꯏꯃꯥ, ꯅꯪꯒꯤ ꯅꯕꯨꯛꯇꯒꯤ ꯍꯦꯛ ꯇꯥꯕ ꯅꯆꯥ ꯑꯩ ꯐꯥꯎꯕ ꯅꯍꯥꯛꯅ ꯌꯦꯡꯁꯤꯟꯕꯤꯕ ꯉꯝꯗ꯭ꯔꯕꯅꯤꯀꯣ꯫ ꯑꯩꯅ ꯏꯁꯥꯁꯦ ꯐꯤꯕꯝ ꯅꯥꯇꯩ ꯆꯥꯗꯕꯅꯤꯅ ꯅꯈꯣꯏꯗꯁꯨ ꯁꯤꯠꯅꯤꯡꯕ ꯆꯥꯅꯤꯡꯕ ꯐꯅ ꯌꯥꯝꯅ ꯂꯩꯔꯕꯁꯨ ꯑꯩ ꯀꯔꯤꯃꯠꯇ ꯍꯥꯏꯗꯕꯅꯤ꯫ ꯑꯗꯨꯕꯨ ꯉꯁꯤꯗꯤ ꯑꯩꯒꯤꯅꯤ ꯍꯥꯏꯕꯗ ꯁꯪꯁꯥꯔꯁꯤꯗ ꯀꯅꯥꯃꯠꯇ ꯂꯩꯇ꯭ꯔꯦ꯫ ꯅꯈꯣꯏꯅ ꯑꯩꯕꯨ ꯃꯤꯔꯥꯏꯕꯤꯔꯕꯅꯤꯅ ꯑꯩꯁꯨ ꯅꯈꯣꯏꯗꯒꯤ ꯂꯥꯞꯅ ꯂꯩꯈ꯭ꯔꯒꯦꯀꯣ꯫ ꯑꯁꯤ ꯍꯥꯏꯗꯨꯅ ꯃꯥꯒꯤ ꯀꯥꯒꯤ ꯊꯣꯡ ꯑꯗꯨ ꯆꯦꯠꯅ ꯂꯣꯟꯁꯤꯟꯗꯨꯅ ꯆꯥꯛ ꯌꯥꯎꯗꯕꯒꯤ ꯅꯣꯡ ꯈꯣꯡꯕꯒꯨꯝꯅ ꯈꯣꯡꯂꯤꯕ ꯃꯕꯨꯛ ꯑꯗꯨ ꯃꯈꯨꯠꯇꯨꯅ ꯅꯝꯂꯒ ꯐꯃꯨꯡꯗ ꯑꯃꯨꯛ ꯀꯥꯈꯠꯇꯨꯅ ꯐꯝꯂꯒ ꯍꯤ ꯀꯞꯇꯨꯅ ꯂꯩꯔꯝꯃꯤ꯫ ꯑꯗꯨꯒꯤ ꯃꯇꯨꯡ ꯅꯨꯃꯤꯠꯇꯨꯁꯨ ꯇꯥꯔꯛꯇꯨꯅ ꯅꯨꯃꯤꯗꯥꯡꯒꯤ ꯆꯥꯛ ꯆꯥꯔꯝꯗꯥꯏꯒꯤ ꯃꯇꯝ ꯑꯗꯨꯗ ꯑꯅꯥꯃꯤꯀꯥꯒꯤ ꯃꯃꯥ ꯑꯗꯨꯅ ꯆꯥꯛꯇꯨ ꯄꯨꯗꯨꯅ ꯊꯣꯡꯖꯤꯟꯗ ꯂꯦꯞꯂꯒ ꯑꯅꯥꯃꯤꯀꯥꯕꯨ ꯀꯧꯔꯛꯏ꯫ "ꯏꯕꯦꯝꯃ, ꯏꯕꯦꯝꯃ, ꯅꯪꯕꯨ ꯇꯥꯕ꯭ꯔꯣ? ꯁꯦ, ꯊꯣꯡꯁꯤ ꯀꯩꯒꯤ ꯂꯣꯜꯂꯤꯅꯣ? ꯆꯥꯛ ꯄꯨꯔꯛꯑꯦ, ꯊꯣꯡꯁꯤ ꯍꯥꯡꯉꯣ." ꯀꯥ ꯃꯅꯨꯡ ꯑꯗꯨꯗ ꯑꯅꯥꯃꯤꯀꯥ ꯃꯃꯥꯒꯤ ꯈꯣꯟꯖꯦꯜꯗꯨ ꯇꯥꯕꯗ ꯍꯥꯎ ꯍꯥꯏꯅ ꯈꯨꯝꯗꯣꯛꯄꯁꯨ ꯉꯝꯗ ꯃꯃꯥꯕꯨ ꯋꯥꯔꯧꯕ ꯍꯦꯟꯃꯟꯈꯤꯗꯨꯅ ꯏꯂꯨꯗꯒꯤ ꯄꯤꯔꯥꯡ ꯇꯞ ꯇꯞ ꯇꯥꯕ ꯃꯈꯩ ꯀꯥ ꯑꯗꯨꯒꯤ ꯊꯣꯡꯂꯣꯝꯗ ꯌꯦꯡꯂꯛꯏ꯫ ꯑꯗꯨꯒ ꯁꯀꯨꯟꯇꯂꯥꯁꯨ ꯃꯆꯥꯅꯨꯄꯤꯅ ꯈꯨꯝꯂꯛꯇ꯭ꯔꯕ ꯑꯗꯨꯗ ꯍꯟꯖꯤꯟ ꯍꯟꯖꯤꯟ ꯀꯧꯔꯗꯨꯅ ꯊꯣꯡ ꯍꯥꯡꯉꯣ ꯍꯥꯏꯔ ꯀꯌꯥꯔ ꯍꯥꯏꯔꯛꯑꯝꯃꯤ꯫ ꯑꯗꯨꯕꯨ ꯑꯅꯥꯃꯤꯀꯥ ꯃꯥꯒꯤ ꯊꯃꯣꯏꯗ ꯐꯥꯎꯔꯤꯕ ꯄꯦꯟꯗꯕ ꯃꯌꯥꯝ ꯑꯗꯨꯅ ꯍꯦꯟꯃꯟꯈꯤꯗꯨꯅ ꯃꯃꯥ ꯇꯥꯅꯕ ꯍꯥꯏꯔꯛꯑꯝꯃꯤ꯫ "ꯏꯃꯥ, ꯑꯩ ꯆꯥꯛ ꯆꯥꯅꯤꯡꯗ꯭ꯔꯤꯌꯦ." ꯑꯅꯥꯃꯤꯀꯥꯒꯤ ꯋꯥꯔꯧꯅ ꯍꯥꯏꯔꯛꯂꯤꯕ ꯋꯥꯗꯨ ꯇꯥꯕꯗ ꯁꯀꯨꯟꯇꯂꯥ ꯃꯆꯥꯕꯨ ꯊꯦꯝꯕꯤꯒꯗ꯭ꯔꯥ ꯍꯥꯏꯅ ꯈꯜꯂꯒ ꯑꯁꯨꯝꯅ ꯁꯥꯎꯅ ꯍꯥꯏꯔꯛꯑꯝꯃꯤ꯫ "ꯍꯦ, ꯀꯦꯗꯤ ꯀꯗꯥꯒ ꯇꯧꯅꯨ. ꯑꯩꯅꯦ ꯊꯕꯛ ꯌꯥꯝꯅ ꯆꯤꯜꯂꯤꯀꯣ. ꯆꯥꯅꯤꯡꯉꯒ ꯆꯥꯎ, ꯆꯥꯅꯤꯡꯗ꯭ꯔꯒ ꯇꯣꯛ." ꯑꯁꯤ ꯍꯥꯏꯔꯒ ꯁꯀꯨꯟꯇꯂꯥ ꯆꯥꯛ ꯑꯗꯨ ꯑꯃꯨꯛ ꯄꯨꯊꯣꯛꯑꯒ ꯊꯣꯛꯈ꯭ꯔꯦ꯫ ꯃꯇꯝ ꯑꯗꯨꯗ ꯑꯅꯥꯃꯤꯀꯥ ꯃꯃꯥꯕꯨ ꯇꯞꯅ ꯀꯧꯔꯒ "ꯏꯃꯥ, ꯅꯪꯒꯤ ꯊꯃꯣꯏꯁꯦ ꯑꯣꯟꯊꯣꯛꯅꯁꯨ ꯀꯟꯃꯜꯂꯤꯗꯀꯣ. ꯑꯩꯅ ꯀꯥ ꯑꯁꯤꯗ ꯆꯥꯗ ꯊꯛꯇꯗꯅ ꯁꯤꯈꯤꯕꯗꯣ ꯅꯠꯇ꯭ꯔꯣ ꯅꯈꯣꯏ ꯃꯌꯥꯝꯅ ꯄꯥꯝꯂꯤꯕꯁꯦ?" ꯑꯁꯤ ꯍꯥꯏꯗꯨꯅ ꯀꯞꯄꯗꯅ ꯁꯣꯛꯊꯔꯕ ꯍꯛꯆꯥꯡ ꯄꯣꯂꯥꯡ ꯑꯗꯨ ꯐꯃꯨꯡꯗ ꯇꯞꯅ ꯍꯤꯞꯊꯔꯒ ꯃꯃꯤꯠ ꯑꯗꯨ ꯇꯞꯅ ꯎꯏꯁꯤꯟꯕ ꯍꯧꯔꯛꯏ꯫ ꯃꯃꯤꯠ ꯎꯏꯁꯤꯜꯂꯦ ꯍꯥꯏꯕꯒꯤ ꯋꯥꯅꯤ, ꯃꯍꯥꯛ ꯇꯨꯝꯕꯗꯤ ꯌꯥꯕ ꯅꯠꯇꯦ꯫ ꯑꯗꯨꯕꯨ ꯇꯨꯝꯕ ꯌꯥꯗ꯭ꯔꯕꯁꯨ ꯌꯥꯗꯅ ꯆꯥꯛ ꯂꯥꯝꯕꯅ ꯉꯥꯎꯔꯕ ꯃꯍꯥꯛꯇꯨ ꯇꯨꯝꯕ ꯊꯦꯝꯂꯝꯃꯤ꯫ ꯑꯁꯨꯝ ꯃꯤꯀꯨꯞ ꯈꯔꯒꯤ ꯃꯇꯨꯡꯗ ꯑꯅꯥꯃꯤꯀꯥ ꯇꯨꯝꯊꯕ ꯍꯧꯔꯛꯑꯝꯃꯤ꯫ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯖꯔꯤ꯫ ꯍꯌꯦꯡ ꯑꯃꯨꯛ ꯋꯥꯔꯤ ꯃꯈꯥ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯗꯒꯤ ꯀꯥꯏꯅꯕꯤꯗꯥꯏ ꯅꯤꯖꯔꯤ꯫